ꯂꯥꯏ ꯈꯨꯔꯨꯝꯐꯝꯗ ꯒꯥꯔꯤ ꯃꯊꯪ ꯃꯊꯪ ꯊꯧꯖꯤꯜꯂꯛꯏ꯫ ꯄꯨꯟꯁꯤꯕ ꯂꯥꯛꯏꯕ ꯃꯤ ꯃꯅꯥꯛ ꯑꯗꯨꯗ ꯆꯪꯒꯦ ꯇꯧꯏ, ꯑꯗꯨꯕꯨ ꯃꯅꯤꯡꯗꯒꯤ ꯕꯦꯝꯅ "ꯆꯠꯈꯤꯅꯨ, ꯃꯥꯕꯨ ꯊꯥꯗꯣꯛꯄꯤꯒꯅꯨ" ꯍꯥꯏꯕ ꯃꯇꯥꯒꯨꯝ ꯂꯦꯡꯖꯨꯝꯗ ꯇꯅꯧꯔꯕꯤ ꯈꯨꯠꯁꯥ ꯑꯗꯨꯅ ꯄꯥꯏꯔꯤ ꯅꯨꯡꯁꯤꯅ, ꯁꯣꯟꯖꯔꯤ ꯃꯆꯤꯟꯗ, "ꯗꯥ꯫" ꯄꯨꯟꯁꯤꯕ ꯃꯃꯥꯏ ꯑꯗꯨ ꯁꯨꯛꯇꯣꯛꯏ, ꯕꯦꯝꯒꯤ ꯃꯇꯧ ꯎꯖꯔꯒ ꯅꯨꯡꯁꯤꯕꯁꯨ ꯍꯦꯟꯒꯠꯂꯤ꯫ ꯁꯨꯔꯦꯟ ꯌꯥꯊꯪ ꯄꯤꯔꯤ ꯃꯥꯒꯤ ꯀꯥꯡꯕꯨꯁꯤꯡꯗ, "ꯍꯥꯏ, ꯅꯨꯄꯥ ꯃꯆꯥꯁꯤꯡ, ꯐꯥꯔꯛꯎ, ꯅꯨꯄꯤꯁꯤꯒ ꯅꯨꯄꯥꯁꯤꯒ꯫" ꯅꯨꯄꯥ ꯃꯌꯥꯝ ꯐꯥꯗꯧꯒꯤ ꯆꯦꯟꯁꯤꯜꯂꯛꯏ꯫ ꯄꯨꯟꯁꯤꯕꯅ, "ꯅꯈꯣꯏꯅ ꯂꯥꯛꯏꯕꯁꯦ ꯃꯇꯥꯡꯗꯤ ꯆꯥꯗ꯭ꯔꯕꯅꯤ" ꯍꯥꯏꯗꯨꯅ ꯄꯨꯟꯁꯤꯕ ꯕꯦꯝꯒꯤ ꯈꯨꯗꯥꯡ ꯄꯥꯏꯗꯨꯅ ꯌꯨꯝꯂꯛꯇ ꯆꯦꯟꯁꯤꯜꯂꯛꯏ꯫ ꯅꯨꯄꯥ ꯃꯌꯥꯝ ꯑꯗꯨꯁꯨ ꯇꯥꯟꯅꯔꯤ꯫ ꯌꯨꯝꯂꯛꯇ ꯃꯩ ꯍꯧꯔꯝꯕꯒꯤ ꯎ ꯃꯩ ꯆꯥꯛ ꯆꯥꯛꯇꯨꯅ ꯂꯩꯔꯝꯃꯤ꯫ ꯄꯨꯟꯁꯤꯕ ꯁꯠ ꯂꯦꯞꯄꯒ ꯑꯃ ꯊꯛ ꯈꯜꯂꯒ ꯊꯣꯝꯗꯩ ꯇꯥꯟꯅꯔꯛꯏꯕꯁꯤꯡꯗꯨꯗ꯫ ꯅꯨꯄꯥ ꯑꯅꯤ ꯁꯜꯂꯒ ꯇꯥꯈꯤ꯫ ꯑꯃꯨꯛ ꯆꯦꯟꯈꯤ ꯄꯨꯟꯁꯤꯕ ꯕꯦꯝ꯫ ꯅꯨꯄꯥꯁꯤꯡ ꯑꯗꯨꯁꯨ ꯇꯥꯟꯅꯔꯤ, ꯑꯗꯨꯕꯨ ꯂꯥꯁꯇ ꯆꯦꯟꯐꯝ ꯂꯩꯇ ꯂꯦꯞꯄꯤ ꯄꯨꯟꯁꯤꯕ ꯕꯦꯝ꯫ ꯅꯨꯄꯥꯁꯤꯡ ꯑꯗꯣ ꯅꯣꯛ ꯅꯣꯛꯇꯨꯅ ꯆꯪꯁꯤꯜꯂꯛꯏ꯫ ꯄꯨꯟꯁꯤꯕ ꯕꯦꯝꯕꯨ ꯃꯍꯥꯛꯀꯤ ꯃꯅꯤꯡꯗ ꯊꯝꯗꯨꯅ ꯈꯨꯗꯥꯡ ꯇꯥꯈꯠꯂꯤ꯫ ꯅꯨꯄꯥ ꯃꯌꯥꯝ ꯑꯗꯨ ꯈꯨꯗꯥꯡ ꯄꯥꯏꯒꯦ ꯇꯧꯏ ꯕꯦꯝꯒꯤ꯫ ꯄꯨꯟꯁꯤꯕ ꯈꯨꯗꯥꯡ ꯑꯗꯣ ꯇꯥꯞ ꯄꯥꯏꯔꯒ ꯄꯦꯛ ꯊꯨꯗꯦꯛꯏ꯫ ꯈꯣꯡꯄꯥꯛꯅ ꯀꯥꯎꯈꯤ, ꯁꯜꯂꯒ ꯇꯥꯈꯤ꯫ ꯄꯪꯐꯨꯗ ꯐꯨꯔꯤ ꯅꯨꯄꯥ ꯃꯌꯥꯝ ꯑꯗꯣ꯫ ꯔꯥꯎꯟ ꯀꯤꯛ ꯑꯃꯨꯛ ꯊꯥ, ꯆꯦꯞꯄꯒ ꯑꯃꯨꯛ ꯊꯥ, ꯃꯃꯥꯏꯗ ꯀꯤꯟꯅ ꯑꯃꯨꯛ ꯗꯛ ꯗꯛ ꯊꯤꯜꯂꯤ꯫ ꯅꯨꯄꯥ ꯑꯃꯅ ꯔꯥꯎꯟ ꯀꯤꯛ ꯃꯅꯤꯡꯗꯒꯤ ꯊꯥꯔꯛꯏ꯫ ꯄꯨꯟꯁꯤꯕ ꯃꯍꯥꯛ ꯑꯃꯨꯛ ꯁꯜꯂꯒ ꯇꯥꯏ ꯅꯥꯀꯟꯗ꯫ ꯕꯦꯝꯅ ꯅꯨꯡꯁꯤꯅ ꯗꯥ ꯀꯧꯗꯨꯅ ꯆꯦꯟꯁꯤꯟꯗꯨꯅ ꯃꯅꯥꯛꯇ ꯄꯨꯟꯁꯤꯕꯕꯨ ꯌꯦꯡꯖꯩ꯫ ꯄꯨꯟꯁꯤꯕ ꯁꯠ ꯍꯧꯒꯠꯂꯤ, ꯂꯣꯡꯍꯨꯟ ꯇꯧꯗꯨꯅ, ꯑꯗꯨꯒ ꯃꯈꯨꯠ ꯈꯨꯕꯤꯅ ꯃꯔꯥꯏꯕꯛꯇ ꯆꯤꯡꯏ, ꯑꯗꯨꯒ ꯁꯣꯔ ꯁꯥꯡꯅ ꯆꯤꯡꯊꯣꯛꯇꯨꯅ ꯐꯨꯔꯤꯠ ꯂꯧꯊꯣꯛꯏ꯫ ꯄꯨꯟꯁꯤꯕ ꯀꯟꯅ ꯍꯧꯅ ꯂꯥꯎꯅ ꯀꯧꯏ꯫ ꯅꯨꯄꯥꯁꯤꯡ ꯑꯗꯣ ꯆꯦꯟꯁꯤꯜꯂꯛꯏ꯫ ꯄꯨꯟꯁꯤꯕꯅ ꯐꯨꯔꯤ ꯅꯨꯄꯥꯁꯤꯡ ꯑꯗꯣ꯫ ꯁꯥꯎꯕ ꯍꯦꯜꯂꯛꯄꯅ ꯅꯨꯄꯥ ꯑꯃ ꯃꯀꯣꯛ ꯄꯥꯏꯔꯒ ꯐꯛꯂꯥꯡꯗ ꯅꯝꯁꯤꯜꯂꯤ꯫ ꯐꯛꯂꯥꯡ ꯀꯣꯞꯄꯤ ꯂꯩꯕꯥꯛꯀꯤ ꯑꯣꯏꯕꯅ꯫ ꯄꯨꯟꯁꯤꯕꯅ ꯃꯃꯥꯏ ꯊꯛ ꯑꯣꯟꯊꯣꯔꯛꯄꯗ ꯕꯦꯝ ꯂꯩꯔꯝꯗ꯭ꯔꯦ꯫ ꯄꯨꯟꯁꯤꯕ ꯕꯦꯝꯕꯨ ꯀꯧꯗꯨꯅ ꯀꯟꯅ ꯂꯥꯎꯏ꯫ ꯁꯣꯝꯗ ꯅꯨꯄꯥ ꯈꯔꯅ ꯕꯦꯝꯕꯨ ꯃꯆꯤꯟ ꯃꯦꯟꯗꯨꯅ ꯄꯨꯔꯤ꯫ ꯂꯥꯎ ꯂꯥꯎꯗꯨꯅ ꯃꯥꯏꯀꯩ ꯈꯨꯗꯤꯡ ꯇꯥꯟꯅꯔꯛꯂꯤ ꯄꯨꯟꯁꯤꯕꯅ ꯀꯧ ꯀꯧꯗꯨꯅ꯫ ꯅꯨꯄꯥ ꯃꯔꯤ ꯃꯉꯥꯅ ꯐꯥꯕꯅ ꯃꯈꯨꯠ ꯅꯥꯟꯊꯣꯛꯄ ꯉꯝꯗ꯭ꯔꯦ ꯕꯦꯝꯁꯨ꯫ ꯎꯝ ꯎꯝ ꯇꯧꯗꯨꯅ ꯂꯩꯔꯦ꯫ ꯄꯨꯟꯁꯤꯕ ꯊꯤꯕ ꯐꯪꯂꯛꯇ꯭ꯔꯕꯗ ꯃꯈꯨ ꯈꯨꯗꯛ ꯀꯨꯟꯗꯨꯅ ꯂꯥꯎꯏ꯫ ꯕꯦꯝꯕꯨ ꯀꯧꯗꯨꯅ ꯀꯞꯁꯨ ꯀꯞꯂꯤ꯫ ꯃꯀꯣꯛ ꯄꯥꯏꯗꯨꯅ ꯀꯞꯇꯨꯅ ꯂꯩꯔꯤꯉꯩ ꯃꯥꯅ ꯀꯨꯜꯂꯤꯕ ꯑꯗꯨꯒꯤ ꯅꯥꯀꯟꯗ ꯕꯦꯝꯅ ꯎꯝ ꯎꯝ ꯇꯧꯕꯒꯤ ꯃꯈꯣꯟ ꯑꯗꯨ ꯇꯥꯔꯦ꯫ ꯄꯨꯟꯁꯤꯕ ꯃꯈꯣꯟ ꯑꯗꯨ ꯇꯞꯅ ꯅꯥꯀꯣꯡꯗ ꯅꯥꯁꯣꯟ ꯄꯤꯛꯅ ꯇꯥꯔꯦ꯫ ꯃꯍꯥꯛꯅ ꯂꯩꯔꯤꯕ ꯑꯗꯨꯒꯤ ꯅꯥꯀꯟꯗ ꯐꯛꯂꯥꯡ ꯑꯃ ꯂꯩ꯫ ꯃꯗꯨ ꯐꯥꯎꯅꯅꯕ ꯃꯈꯨꯠ ꯑꯗꯨꯅ ꯐꯣꯔꯁ ꯀꯟꯅ ꯊꯤꯜꯂꯛꯏ꯫ ꯅꯨꯄꯥ ꯑꯃꯒꯤ ꯃꯅꯥꯀꯣꯡꯗ ꯄꯥꯟꯗꯨꯅ ꯂꯣꯡꯅ ꯇꯥꯈꯤ꯫ ꯄꯨꯟꯁꯤꯕ ꯃꯩ ꯍꯧꯅ ꯁꯥꯎꯔꯦ꯫ ꯅꯨꯄꯥ ꯃꯔꯤ ꯃꯉꯥꯗꯤ ꯃꯀꯣꯛ ꯂꯩꯊꯦꯛꯏ꯫ ꯁꯥꯎꯕ ꯍꯦꯜꯂꯛꯄꯅ ꯃꯈꯨꯠ ꯃꯈꯣꯡ ꯊꯨꯗꯦꯔꯛꯏ꯫ ꯆꯞ ꯑꯃꯨꯛ ꯂꯦꯞꯄꯤ ꯄꯨꯟꯁꯤꯕ, ꯅꯨꯄꯥꯁꯤꯡ ꯑꯗꯨꯁꯨ ꯂꯦꯞꯄꯤ꯫ ꯄꯨꯟꯁꯤꯕꯅ ꯅꯨꯄꯥꯁꯤꯡ ꯑꯗꯨ ꯌꯦꯡꯗꯨꯅ ꯃꯈꯨꯠꯅ ꯑꯃꯃꯝꯇ ꯊꯤꯟꯗꯨꯅ ꯍꯥꯏꯔꯤ, "ꯉꯝꯃꯗꯤ ꯕꯦꯝꯒꯤ ꯃꯁꯥ ꯁꯣꯛꯂꯨ ꯂꯥꯎ" ꯍꯥꯏꯗꯨꯅ꯫ ꯅꯨꯄꯥꯁꯤꯡ ꯑꯗꯣ ꯄꯨꯟꯁꯤꯕꯗ ꯇꯤꯉꯛ ꯇꯤꯉꯛ ꯌꯦꯡꯖꯔꯤ꯫ ꯄꯨꯟꯁꯤꯕꯅ "ꯁꯣꯛꯎ ꯍꯥꯏꯕꯅꯦ, ꯉꯝꯃꯗꯤ" ꯍꯥꯏꯗꯨꯅ ꯂꯥꯎꯔꯤ꯫ ꯅꯨꯄꯥ ꯈꯔ ꯑꯗꯨ ꯄꯨꯟꯁꯤꯕꯒꯤ ꯃꯇꯧ ꯑꯗꯨꯗ ꯀꯤꯗꯨꯅ ꯆꯦꯜꯂꯤ꯫ ꯄꯨꯟꯁꯤꯕ ꯇꯥꯟꯅꯔꯛꯂꯤ ꯆꯦꯜꯂꯤꯕ ꯅꯨꯄꯥꯁꯤꯡ ꯑꯗꯨꯗ꯫ ꯅꯨꯄꯥ ꯑꯃꯃꯝ ꯐꯪꯕꯒ ꯃꯈꯣꯡ ꯑꯗꯣ ꯄꯥꯏꯗꯨꯅ ꯐꯤ ꯍꯥꯏꯕꯒꯨꯝ ꯍꯥꯏꯔꯤ ꯄꯨꯟꯁꯤꯕꯅ꯫ ꯑꯃꯨꯛ ꯆꯦꯟꯒꯦ ꯇꯧꯕꯒ ꯃꯃꯥꯡꯗ ꯕꯦꯝ ꯈꯪꯂꯦꯞ ꯂꯦꯞꯄꯛꯏ꯫ ꯄꯨꯟꯁꯤꯕ ꯆꯞ ꯂꯦꯞꯄꯤ꯫ ꯕꯦꯝ ꯃꯤꯠꯂꯨ ꯄꯤꯔꯥꯡ ꯏꯍꯧꯗꯨꯅ ꯍꯥꯏꯖꯔꯛꯏ ꯄꯨꯟꯁꯤꯕꯗ, "ꯗꯥ, ꯅꯪꯅ ꯄꯥꯝꯂꯤꯕꯁꯦ ꯑꯩꯕꯨ ꯃꯈꯣꯏꯅ ꯐꯥꯗꯨꯅ ꯄꯨꯈꯤꯕ ꯑꯗꯨꯕꯨꯔꯥ? ꯍꯥꯏꯌꯨ ꯗꯥ, ꯑꯩ ꯎꯅꯤꯡꯗ꯭ꯔꯕꯣ? ꯑꯩ ꯐꯨꯅꯕ ꯄꯥꯝꯗꯤꯌꯦ꯫ ꯑꯩ ꯗꯥꯒ ꯂꯩꯃꯤꯟꯅꯕ ꯄꯥꯝꯃꯦ꯫ ꯍꯧꯖꯤꯛꯇꯤ ꯑꯩꯒꯤꯅꯦ ꯍꯥꯏꯕꯗ ꯗꯥ ꯈꯛꯇ ꯉꯥꯏꯔꯕꯅꯦ꯫ ꯗꯥ ꯅꯠꯇꯅ ꯀꯅꯥ ꯑꯃꯠꯇ ꯂꯩꯇ꯭ꯔꯕꯅꯦ꯫ ꯅꯪ ꯂꯩꯕꯒꯤ ꯑꯩꯅ ꯍꯤꯡꯂꯤꯕꯅꯦ ꯗꯥ" ꯍꯥꯏꯗꯨꯅ ꯄꯨꯟꯁꯤꯕꯗ ꯈꯪꯀꯣꯟ ꯀꯣꯟꯁꯤꯟꯖꯩ꯫ ꯀꯞꯇꯨꯅ ꯃꯆꯤꯟꯗꯁꯨ ꯍꯥꯏꯖꯔꯤ, "ꯗꯥ, ꯑꯩ ꯅꯪꯕꯨ ꯌꯥꯝ ꯅꯨꯡꯁꯤꯌꯦ꯫ ꯃꯐꯝ ꯑꯁꯤꯗꯒꯤ ꯑꯩꯕꯨ ꯄꯨꯗꯨꯅ ꯆꯠꯂꯣ ꯗꯥ꯫ ꯁꯦ, ꯄ꯭ꯂꯤꯖ, ꯄꯨꯗꯨꯅ ꯆꯠꯂꯣ ꯑꯩꯕꯨ꯫" ꯑꯁꯨꯝꯅ ꯄꯨꯟꯁꯤꯕꯅ ꯕꯦꯝꯕꯨ ꯄꯨꯗꯨꯅ ꯂꯝꯕꯤ ꯑꯃꯗ ꯂꯥꯛꯂꯦ, ꯈꯣꯡꯅ ꯕꯁ ꯁ꯭ꯇꯦꯟ ꯌꯧꯅꯕ ꯏꯝꯐꯥꯜ ꯌꯧꯕꯒꯤ꯫ ꯃꯈꯣꯏ ꯑꯅꯤ ꯎꯃꯪ ꯑꯗꯨꯗ ꯅꯣꯛ ꯅꯣꯛꯇꯨꯅ ꯂꯥꯛꯂꯦ꯫ ꯕꯦꯝꯅ, "ꯗꯥ, ꯑꯩ ꯌꯥꯝꯅ ꯋꯥꯔꯦ꯫" ꯄꯨꯟꯁꯤꯕ ꯕꯦꯝꯗ ꯅꯨꯡꯁꯤꯅ ꯌꯦꯡꯗꯨꯅ ꯕꯦꯝꯕꯨ ꯄꯝꯈꯠꯂꯤ, ꯑꯗꯨꯒ ꯅꯥꯄꯤ ꯊꯩ ꯊꯩꯗꯨꯅ ꯂꯥꯛꯂꯤ꯫ ꯑꯁꯨꯝꯅ ꯑꯁꯨꯝ ꯂꯥꯛꯄꯅ ꯕꯁ ꯁ꯭ꯇꯦꯟ ꯌꯧꯒꯗꯧꯔꯦ꯫ ꯄꯨꯟꯁꯤꯕ, "ꯑꯩꯈꯣꯏꯅ ꯆꯠꯇꯣꯏꯁꯦ ꯀꯗꯥꯏꯗꯅꯣ ꯕꯦꯝ? ꯑꯩꯗꯤ ꯈꯪꯗ꯭ꯔꯦ꯫" ꯕꯦꯝ ꯄꯨꯟꯁꯤꯕꯗ ꯅꯨꯡꯁꯤꯅ ꯌꯦꯡꯗꯨꯅ, "ꯗꯥꯒꯤꯗꯃꯛ ꯑꯩꯅ ꯏꯝꯐꯥꯜꯗ ꯂꯩꯔꯤꯉꯩ ꯑꯩꯈꯣꯏ ꯑꯅꯤꯒꯤ ꯌꯨꯝ ꯑꯃ ꯂꯩꯗꯨꯅ ꯊꯅꯝꯂꯕꯅꯦ꯫ ꯀꯩꯒꯤ ꯋꯥꯔꯤꯅꯣ ꯗꯥ? ꯁꯦ, ꯀꯥꯔꯗꯅꯤ ꯃꯐꯝꯗꯨꯒꯤ꯫ ꯑꯗꯨꯒ ꯁꯤꯅ ꯗꯥꯒꯤ ꯌꯨꯝꯗ ꯅꯃꯥ ꯄꯥꯜꯂꯕ꯫" ꯄꯤꯖꯔꯤ ꯕꯦꯝꯅ ꯄꯨꯟꯁꯤꯕꯗ꯫ ꯄꯨꯟꯁꯤꯕ ꯕꯦꯝꯅ ꯃꯥꯒꯤꯗꯃꯛ ꯈꯟꯖꯔꯝꯕ ꯑꯗꯨ ꯎꯕꯗ ꯅꯨꯡꯁꯤꯕ ꯍꯦꯟꯃꯟꯈꯤꯕꯅ ꯈꯪꯀꯣꯟ ꯀꯣꯟꯁꯤꯟꯗꯨꯅ, "ꯕꯦꯝ, ꯑꯩ ꯅꯪꯕꯨ ꯌꯥꯝ ꯅꯨꯡꯁꯤꯌꯦ꯫" ꯄꯨꯟꯁꯤꯕ ꯃꯤꯠꯂꯨ ꯄꯤꯔꯥꯡꯁꯨ ꯂꯦꯞꯄ ꯂꯩꯇꯅ ꯁꯤꯟꯊꯔꯛꯂꯤ꯫ ꯉꯥꯏꯍꯥꯛꯀꯤ ꯃꯇꯨꯡ ꯃꯈꯣꯏ ꯑꯅꯤ ꯕꯁ ꯁ꯭ꯇꯦꯟ ꯑꯗꯨ ꯌꯧꯔꯛꯂꯦ꯫ ꯏꯝꯐꯥꯜ ꯆꯠꯂꯒ ꯅꯨꯡꯉꯥꯏꯅ ꯂꯩꯔꯨꯔꯅꯤ ꯍꯥꯏꯕꯒꯤ ꯑꯁꯥꯗ ꯅꯨꯡꯉꯥꯏꯅ ꯂꯥꯛꯂꯤ ꯃꯈꯣꯏ ꯑꯅꯤ ꯅꯣꯛ ꯅꯣꯛꯇꯨꯅ꯫ ꯑꯁꯨꯝꯅ ꯏꯝꯐꯥꯜ ꯌꯧꯕ ꯕꯁ ꯑꯃꯗ ꯀꯥꯈꯠꯂꯦ ꯃꯈꯣꯏ ꯑꯅꯤ꯫ ꯃꯈꯣꯏꯅ ꯇꯣꯡꯂꯤꯕ ꯑꯗꯨ ꯎꯔꯦ ꯏꯅꯥꯛ ꯈꯨꯟꯕꯒꯤ ꯃꯤꯅ꯫ ꯑꯁꯨꯛꯀꯤ ꯃꯇꯤꯛ ꯃꯤ ꯂꯩꯕ ꯏꯃꯨꯡ ꯑꯃꯅꯤ ꯏꯅꯥꯛ ꯈꯨꯟꯕ ꯈꯣꯏꯒꯤ ꯏꯃꯨꯡ꯫ ꯁꯤꯌꯥꯏꯗꯤ ꯃꯔꯥꯡ ꯀꯥꯏꯅ ꯂꯩꯕ꯫ ꯐꯣꯟ ꯊꯛ ꯇꯧꯈꯤ ꯅꯨꯄꯥ ꯑꯃꯅ꯫ ꯏꯅꯥꯛ ꯈꯨꯟꯕ ꯐꯣꯟ ꯄꯥꯏꯈꯠꯂꯛꯏ꯫ ꯅꯨꯄꯥ ꯑꯃꯅ, "ꯃꯈꯣꯏ ꯏꯝꯐꯥꯜꯒꯤ ꯋꯥꯍꯦꯡ ꯂꯩꯀꯥꯏ ꯌꯧꯕ ꯒꯥꯔꯤ ꯇꯣꯡꯕꯒꯤ ꯀꯥꯈꯠꯇꯨꯅ ꯐꯝꯂꯦ꯫" ꯏꯅꯥꯛ ꯈꯨꯟꯕꯅ, "ꯑꯩꯒꯤ ꯃꯔꯤ ꯂꯩꯅꯕꯗ ꯄꯥꯎ ꯄꯤꯈ꯭ꯔꯒꯦ, ꯆꯦꯛꯁꯤꯟꯅ ꯁꯦꯟꯅꯧ꯫" ꯅꯨꯄꯥ ꯑꯗꯨꯅ, "ꯑꯣꯀꯦ ꯕꯣꯁ꯫" ꯏꯅꯥꯛ ꯈꯨꯟꯕꯅ, "ꯑꯩꯈꯣꯏꯅ ꯍꯥꯏꯕ ꯌꯥꯗ꯭ꯔꯕꯗꯤ ꯁꯤꯈ꯭ꯔꯦ꯫ ꯍꯟꯗꯛꯇꯤ ꯃꯈꯣꯏꯁꯨ ꯍꯥꯠꯇꯕ ꯌꯥꯗꯦ꯫ ꯁꯨꯔꯦꯟ, ꯅꯪ ꯆꯠꯂꯣ ꯕꯁ ꯁ꯭ꯇꯦꯟ ꯑꯗꯨ ꯇꯝꯅ꯫ ꯑꯩ ꯄꯥꯝꯗ꯭ꯔꯦ ꯏꯃꯧ, ꯃꯍꯥꯛꯅ ꯑꯗꯨꯛ ꯌꯥꯝꯅ ꯁꯤꯡꯅꯔꯕꯗꯤ꯫ ꯄꯨꯂꯤꯁ ꯅꯨꯡ ꯀꯩꯝ ꯈꯜꯂꯨꯅꯨ꯫" ꯁꯨꯔꯦꯟꯅ, "ꯑꯣꯀꯦ" ꯍꯥꯏꯗꯨꯅ ꯕꯁ ꯁ꯭ꯇꯦꯟꯗ ꯆꯠꯈ꯭ꯔꯦ꯫ ꯄꯨꯟꯁꯤꯕ ꯕꯦꯝ ꯕꯁꯇꯨꯗ ꯅꯣꯛ ꯅꯣꯛꯇꯨꯅ ꯇꯣꯡꯗꯨꯅ ꯂꯥꯛꯂꯤ꯫ ꯎꯃꯪ ꯂꯥꯟꯊꯣꯔꯛꯑꯝꯗꯥꯏꯗ ꯕꯁ ꯑꯗꯣ ꯕ꯭ꯔꯦꯛ ꯈꯪꯐꯥ ꯐꯥꯏ꯫ ꯕꯁ ꯑꯗꯨꯒꯤ ꯑꯀꯣꯏꯕꯗ ꯈꯪꯍꯧꯗꯅ ꯒꯥꯔꯤ ꯃꯌꯥꯝꯅ ꯀꯣꯏꯗꯨꯅ ꯂꯥꯏꯠ ꯃꯊꯪ ꯃꯊꯪ ꯊꯥꯜꯂꯛꯏ꯫ ꯄꯨꯟꯁꯤꯕꯅ, "ꯆꯠꯁꯤ ꯂꯥꯛꯑꯣ ꯕꯦꯝ꯫" ꯃꯈꯣꯏ ꯑꯅꯤ ꯊꯣꯛꯀꯦ ꯇꯧꯏ, ꯑꯗꯨꯕꯨ ꯎꯄꯥꯏ ꯂꯩꯇꯦ꯫ ꯄꯨꯟꯁꯤꯕꯅ ꯕꯦꯝ ꯊꯝꯂꯒ ꯍꯧꯒꯠꯀꯦ ꯇꯧꯏ꯫ ꯕꯦꯝ ꯈꯨꯗꯥꯡ ꯐꯥꯏ, ꯑꯗꯨꯒ ꯆꯠꯈꯤꯅꯨ ꯍꯥꯏꯕ ꯃꯇꯥꯒꯨꯝ ꯃꯅꯥꯛꯇ ꯐꯝꯍꯜꯂꯤ꯫ ꯑꯗꯨꯒ ꯅꯨꯡꯁꯤꯅ ꯉꯥꯊꯖꯩ ꯄꯨꯟꯁꯤꯕꯗ꯫ ꯄꯨꯟꯁꯤꯕꯅ, "ꯕꯦꯝ꯫" ꯁꯨꯔꯦꯟ ꯕꯁ ꯃꯊꯛꯇ ꯀꯥꯈꯠꯂꯛꯏ, ꯄꯨꯂꯤꯁꯀ ꯂꯣꯏꯅꯅ꯫ ꯅꯨꯄꯥ ꯈꯔꯁꯨ ꯀꯥꯈꯠꯂꯛꯏ, ꯃꯤ ꯆꯤꯡꯊꯣꯛ ꯆꯤꯡꯊꯣꯛꯇꯨꯅ ꯌꯦꯡꯂꯤ, ꯃꯈꯥꯗꯒ ꯂꯩꯕ꯭ꯔꯥ ꯍꯥꯏꯗꯨꯅ꯫ ꯁꯨꯝ ꯁꯨꯝ ꯅꯛꯁꯤꯜꯂꯛꯏ ꯄꯨꯟꯁꯤꯕ ꯕꯦꯝ ꯂꯩꯔꯤꯕ ꯃꯐꯝꯗꯣ꯫ ꯃꯤ ꯌꯦꯡ ꯌꯦꯡꯗꯨꯅ ꯆꯪꯂꯛꯏ ꯁꯨꯔꯦꯟ, ꯄꯨꯂꯤꯁ ꯀꯥꯡꯕꯨ ꯑꯗꯣ ꯅꯨꯄꯥꯁꯤꯡꯗꯨꯅ ꯂꯩꯊꯣꯛ ꯂꯩꯊꯣꯛꯇꯨꯅ ꯌꯦꯡꯂꯤ꯫ ꯒꯥꯔꯤ ꯇꯣꯡꯂꯤꯕ ꯀꯥꯡꯕꯨ ꯈꯔꯅ "ꯀꯔꯤꯅꯣ ꯅꯣꯏꯅ ꯇꯧꯔꯤꯁꯦ?" ꯍꯥꯏꯗꯨꯅ ꯂꯥꯎꯔꯤ꯫ ꯄꯨꯂꯤꯁꯅ ꯅꯣꯡꯃꯩ ꯁꯠꯇꯣꯛꯇꯨꯅ ꯀꯥꯞꯊꯣꯛꯏ, ꯑꯃ ꯑꯅꯤ, ꯗꯪ ꯗꯪ꯫ ꯂꯥꯁ ꯌꯧꯔꯛꯄꯩꯗ ꯁꯨꯔꯦꯟꯅ ꯃꯃꯥꯏ ꯊꯛ ꯂꯩꯊꯣꯔꯛꯄꯗ ꯁꯨꯔꯦꯟ ꯅꯈꯥꯡꯗ ꯈꯪꯍꯧꯗ ꯀꯥꯎꯈꯠꯂꯛꯏ ꯄꯨꯟꯁꯤꯕꯒꯤ ꯈꯣꯡꯄꯥꯛꯅ꯫ ꯁꯨꯞꯇꯨꯅ ꯇꯥꯈꯤ ꯁꯨꯔꯦꯟ꯫ ꯄꯨꯂꯤꯁ ꯆꯦꯟꯁꯤꯜꯂꯛꯏ, ꯅꯨꯄꯥꯈꯩꯗꯨꯁꯨ ꯆꯦꯟꯁꯤꯜꯂꯤ ꯄꯨꯟꯁꯤꯕꯒꯤ ꯃꯅꯥꯛꯇ꯫ ꯄꯨꯟꯁꯤꯕ ꯍꯧꯒꯠꯀꯦ ꯇꯧꯏ, ꯕꯦꯝꯒꯤ ꯃꯈꯨꯗꯥꯡ ꯑꯗꯨꯅ ꯆꯠꯄꯗ ꯊꯠꯂꯤ꯫ ꯕꯦꯝ ꯃꯈꯨꯠ ꯑꯗꯨ ꯌꯦꯡꯗꯨꯅ ꯂꯩꯍꯧꯏ, ꯅꯨꯡꯁꯤꯅ ꯁꯣꯟꯖꯔꯤ ꯃꯆꯤꯟ ꯃꯆꯥ ꯑꯗꯨꯗ꯫ ꯁꯨꯔꯦꯟ ꯊꯥꯡ ꯑꯗꯨꯅ ꯊꯤꯜꯂꯤ ꯄꯨꯟꯁꯤꯕꯗ, ꯑꯗꯨꯕꯨ ꯊꯥꯡ ꯑꯗꯣ ꯄꯥꯏꯔꯤꯕ ꯃꯈꯨꯠ ꯑꯗꯣ ꯐꯥꯏ ꯄꯨꯟꯁꯤꯕꯅ, ꯑꯗꯨꯒ ꯃꯈꯨꯠ ꯈꯨꯗꯥꯡ ꯅꯥꯝꯃ ꯐꯠ ꯂꯥꯎꯅ ꯊꯨꯗꯦꯛꯏ꯫ ꯅꯨꯄꯥ ꯑꯇꯩꯁꯨ ꯄꯨꯟꯁꯤꯕꯅ ꯀꯥꯎꯔꯤ ꯐꯣꯔꯁ ꯌꯥꯝꯅ ꯀꯟꯅ, ꯕꯁ ꯑꯗꯨꯒꯤ ꯃꯤꯡꯁꯦꯜ ꯀꯥꯏꯗꯨꯅ ꯃꯄꯥꯟꯗ ꯄꯥꯏꯊꯣꯛꯄꯁꯨ ꯌꯥꯎꯏ꯫ ꯁꯨꯔꯦꯟ ꯊꯥꯡ ꯑꯗꯨ ꯑꯃꯨꯛ ꯄꯥꯏꯈꯠꯇꯨꯅ ꯅꯨꯄꯥ ꯑꯇꯩ ꯐꯨꯔꯤꯉꯩꯗꯨꯗ ꯊꯤꯟꯒꯦ ꯍꯥꯏꯗꯨꯅ ꯆꯦꯟꯁꯤꯜꯂꯤ꯫ ꯗꯛ ꯊꯥꯗꯩ, ꯄꯨꯟꯁꯤꯕ ꯁꯠ ꯂꯩꯊꯣꯛꯏ, ꯑꯗꯨꯒ ꯊꯥꯡ ꯑꯗꯨ ꯃꯨꯟꯅꯔꯤ ꯄꯨꯟꯁꯤꯕ ꯁꯨꯔꯦꯟ꯫ ꯃꯨꯟꯅꯔꯤꯉꯩ ꯅꯥꯀꯟꯗꯒꯤ ꯑꯃꯨꯛ ꯄꯨꯂꯤꯁꯅ ꯊꯥꯡ ꯁꯠꯇꯣꯛꯇꯨꯅ ꯊꯤꯟꯒꯦ ꯍꯥꯏꯗꯨꯅ ꯇꯧꯔꯤ꯫ ꯕꯦꯝ ꯃꯃꯤꯠ ꯈꯪꯎꯏ ꯎꯏꯁꯤꯜꯂꯤ, ꯃꯁꯥꯗꯣ ꯁ꯭ꯋꯥꯏ ꯂꯥꯎꯖꯩ꯫ ꯄꯨꯟꯁꯤꯕ ꯈꯪꯀꯥꯎ ꯀꯥꯎꯈꯤ ꯄꯨꯂꯤꯁ ꯑꯗꯣ꯫ ꯄꯨꯟꯁꯤꯕ ꯁꯥꯎꯕ ꯍꯦꯟꯃꯜꯂꯛꯄꯅ ꯄꯦꯟꯗ꯭ꯔꯗꯨꯅ ꯃꯈꯨꯠ ꯑꯗꯨꯅ ꯀꯤꯟꯅ ꯆꯕꯨꯛ ꯆꯕꯨꯛ ꯊꯤꯟꯖꯤꯜꯂꯤ ꯃꯃꯥꯏ ꯑꯗꯨꯗ ꯅꯨꯄꯥ ꯑꯗꯨꯒꯤ, ꯁꯨꯡꯂꯦꯞ ꯂꯦꯞꯇꯅ ꯂꯥꯎꯗꯨꯅ꯫ ꯄꯪꯐꯨꯗ ꯐꯨꯔꯤ ꯅꯨꯄꯥꯈꯩꯗꯣ ꯄꯨꯟꯁꯤꯕꯅ꯫ ꯈꯪꯍꯧꯗ ꯃꯅꯤꯡꯗꯒꯤ ꯕꯦꯝꯅ ꯀꯧꯔꯛꯂꯤ, "ꯗꯥ ꯄꯨꯟꯁꯤ!" ꯄꯨꯟꯁꯤꯕꯅ ꯃꯃꯥꯏ ꯈꯪꯂꯩ ꯂꯩꯊꯣꯛꯏ, ꯑꯗꯨꯕꯨ ꯕꯦꯝꯅ "ꯗꯥ ꯄꯨꯟꯁꯤ" ꯍꯥꯏꯗꯨꯅ ꯅꯨꯡꯁꯤꯅ ꯁꯣꯟꯖꯔꯤ꯫ ꯄꯨꯟꯁꯤꯕꯅ, "ꯕꯦꯝ!" ꯁꯨꯔꯦꯟꯅ, "ꯆꯪꯁꯤꯜꯂꯛꯀꯅꯣ, ꯆꯪꯁꯤꯜꯂꯛꯑꯕꯗꯤ ꯅꯍꯥꯛꯀꯤ ꯂꯣꯏꯅꯕꯤ ꯑꯁꯦ" ꯍꯥꯏꯗꯨꯅ ꯊꯥꯡ ꯑꯗꯣ ꯂꯦꯟꯕꯒꯤ ꯃꯇꯧ ꯇꯝꯂꯤ, ꯑꯗꯨꯒ ꯑꯃꯨꯛ ꯍꯟꯅ ꯊꯝꯂꯤꯕ ꯃꯉꯛꯁꯝꯗ ꯊꯥꯡ ꯑꯗꯨꯅ ꯊꯝꯂꯤ꯫ ꯄꯨꯟꯁꯤꯕꯅ ꯐꯨꯕ ꯂꯦꯞꯇꯨꯅ ꯌꯦꯡꯂꯤ, ꯑꯗꯨꯒ ꯃꯆꯤꯟꯗ ꯁꯣꯟꯖꯔꯤ꯫ ꯃꯊꯃꯣꯏꯗꯨꯁꯨ ꯗꯛ ꯗꯛ ꯆꯣꯡꯂꯤ ꯄꯨꯟꯁꯤꯕ꯫ ꯁꯨꯔꯦꯟꯅ, "ꯆꯠꯈ꯭ꯔꯣ, ꯆꯠꯂꯣ, ꯃꯐꯝ ꯑꯁꯤꯗꯒꯤ ꯆꯠꯈ꯭ꯔꯣ!" ꯄꯨꯟꯁꯤꯕꯅ, ꯄ꯭ꯂꯤꯖ, ꯑꯗꯨꯃꯥꯏꯅ ꯇꯧꯅꯣ, ꯄ꯭ꯂꯤꯖ꯫" ꯕꯦꯝ ꯃꯇꯤꯟ ꯀꯨꯠ ꯀꯨꯠ ꯌꯣꯠꯇꯨꯅ ꯌꯦꯡꯖꯔꯤ ꯅꯨꯡꯁꯤꯅ ꯄꯨꯟꯁꯤꯕꯗ꯫ ꯁꯨꯔꯦꯟ, "ꯑꯩꯈꯣꯏꯗ ꯁꯤꯡꯅꯕ ꯁꯥꯔꯗꯅ ꯍꯧꯖꯤꯛꯇꯤ꯫" ꯍꯥꯏꯗꯨꯅ ꯁꯨꯔꯦꯟ ꯕꯦꯝꯒꯤ ꯃꯉꯛꯁꯝꯗ ꯊꯧꯔꯕ ꯊꯥꯡ ꯑꯗꯨꯅ ꯁꯠ ꯆꯤꯡꯏ꯫ ꯄꯨꯟꯁꯤꯕ ꯈꯪꯍꯧꯗꯅ ꯀꯟꯅ ꯂꯥꯎꯔꯛꯏ꯫ ꯁꯨꯔꯦꯟ ꯊꯥꯡ ꯑꯗꯣ ꯑꯃꯨꯛ ꯊꯛ ꯊꯥꯡꯒꯠꯂꯤ꯫ ꯇꯥꯔꯛꯂꯤ ꯊꯥꯡ ꯑꯗꯨꯗꯒꯤ ꯁꯦꯡꯂꯕ ꯕꯦꯝꯒꯤ ꯏꯗꯣ ꯇꯞ ꯇꯞ꯫ ꯅꯨꯄꯥ ꯈꯔꯅ ꯐꯥꯔꯤ ꯄꯨꯟꯁꯤꯕ ꯑꯗꯨꯕꯨ ꯈꯪꯍꯧꯗꯅ ꯂꯥꯎꯔꯤꯉꯩ ꯁꯨꯔꯦꯟ ꯆꯦꯟꯁꯤꯜꯂꯛꯇꯨꯅ ꯄꯨꯟꯁꯤꯕꯒꯤ ꯄꯨꯛꯇ ꯆꯨꯛ ꯂꯥꯎꯅ ꯊꯤꯡꯖꯤꯜꯂꯤ꯫ ꯄꯨꯟꯁꯤꯕ ꯃꯄꯤ ꯇꯞ ꯇꯞ ꯇꯥꯅ ꯕꯦꯝꯗ ꯌꯦꯡꯗꯨꯅ ꯂꯩꯖꯔꯤ, ꯊꯥꯡ ꯑꯗꯨꯒꯤ ꯆꯩꯅꯥ ꯈꯪꯗꯈꯩ꯫ ꯕꯦꯝ ꯂꯦꯞꯇꯨꯅ ꯂꯩꯔꯝꯕꯗꯒꯤ ꯈꯪꯇꯨ ꯇꯨꯊꯈꯤ꯫ ꯑꯃꯨꯛꯀ ꯍꯟꯅ ꯁꯨꯔꯦꯟꯅ ꯊꯤꯡꯖꯤꯜꯂꯤ ꯊꯥꯡ ꯑꯗꯨꯅ ꯄꯨꯟꯁꯤꯕꯒꯤ ꯄꯨꯛꯇ ꯑꯅꯤ ꯑꯍꯨꯝꯂꯛ꯫ ꯕꯦꯝ ꯄꯨꯟꯁꯤꯕꯗ ꯅꯨꯡꯁꯤꯅ ꯌꯦꯡꯂꯤ, ꯃꯃꯤꯠ ꯃꯩꯃꯨꯛ ꯉꯥꯡꯅ ꯈꯨꯗꯥꯡ ꯑꯗꯣ ꯇꯤꯡꯊꯣꯛꯂꯤ꯫ ꯕꯦꯝ ꯃꯐꯝ ꯑꯗꯨꯗ ꯕꯁ ꯑꯗꯨꯗ ꯑꯔꯣꯏꯕ ꯌꯥꯍꯤꯞ ꯇꯥꯟꯈꯤ꯫ ꯇꯞꯅ ꯇꯞꯅ ꯃꯃꯤꯠ ꯑꯗꯣ ꯎꯏꯁꯤꯟꯈꯤ꯫ ꯄꯨꯟꯁꯤꯕ ꯃꯍꯥꯛꯁꯨ ꯒ꯭ꯌꯥꯟ ꯃꯥꯡꯗꯨꯅ ꯕꯦꯝꯗ ꯌꯦꯡꯗꯨꯅ ꯇꯨꯊꯔꯛꯏ꯫ ꯁꯨꯔꯦꯟ ꯃꯈꯣꯏ ꯑꯅꯤꯒꯤ ꯃꯇꯧ ꯑꯗꯨ ꯌꯦꯡꯗꯨꯅ ꯈꯥꯛꯅ ꯈꯥꯛꯅ ꯅꯣꯛꯂꯤ꯫ ꯄꯨꯂꯤꯁꯁꯤꯡ ꯑꯗꯨꯁꯨ ꯌꯥꯎꯅ ꯅꯣꯛꯂꯤ ꯕꯁ ꯃꯊꯛ ꯑꯗꯨꯗ꯫ ꯁꯨꯔꯦꯟ, "ꯃꯩ ꯊꯥꯗꯣꯛꯑꯣ ꯕꯁ ꯑꯁꯦ, ꯃꯈꯥ ꯇꯥꯕ ꯀꯩꯁꯨ ꯈꯜꯂꯨꯅꯨ꯫" ꯑꯁꯨꯝꯅ ꯕꯁ ꯑꯗꯨꯁꯨ ꯃꯩ ꯊꯥꯗꯣꯛꯂꯤ ꯁꯨꯔꯦꯟ ꯍꯣꯏꯅ꯫ ꯆꯠꯈꯤ ꯃꯈꯣꯏ ꯒꯥꯔꯤ ꯇꯣꯡꯗꯨꯅ ꯅꯣꯛ ꯅꯣꯛꯇꯨꯅ꯫ ꯑꯁꯨꯝꯅ ꯑꯍꯤꯡ ꯑꯗꯣ ꯍꯧꯈꯤ꯫ ꯅꯣꯡꯉꯥꯜꯂꯛꯄꯗꯗꯤ ISTVꯒꯤ ꯃꯤ ꯔꯤꯄꯣꯔꯇꯔ ꯀꯌꯥ ꯂꯥꯛꯇꯨꯅ ꯃꯐꯝ ꯑꯗꯣ ꯌꯦꯡꯁꯤꯜꯂꯤ꯫ ꯄꯨꯂꯤꯁ ꯀꯌꯥꯁꯨ ꯂꯥꯛꯂꯤ, ꯑꯗꯨꯕꯨ ꯑꯉꯛꯄꯒꯤ ꯊꯧꯗꯣꯛꯅꯤ ꯊꯧꯗꯣꯛ ꯑꯗꯣ꯫ ꯂꯥꯛꯂꯤꯕ ꯃꯤꯑꯣꯏ ꯈꯨꯗꯤꯡꯃꯛ ꯀꯞꯇꯕ ꯌꯥꯎꯅꯗ꯭ꯔꯦ, ꯌꯦꯡꯗꯨꯅ ꯀꯞꯂꯤ꯫ ꯑꯁꯨꯝꯅ ꯃꯌꯥꯝ ꯆꯪꯗꯨꯅ ꯃꯩꯅ ꯆꯥꯛꯄ ꯃꯤ ꯀꯌꯥ ꯆꯤꯡꯈꯠꯇꯨꯅ ꯍꯥꯞꯆꯤꯜꯂꯤ ꯄꯨꯂꯤꯁꯀꯤ ꯒꯥꯔꯤꯗ꯫ ꯀꯅꯥ ꯑꯃꯠꯇ ꯍꯤꯡꯕ ꯌꯥꯎꯗꯕ ꯃꯥꯜꯂꯤ ꯈꯟꯗꯨꯅ ꯄꯨꯂꯤꯁ ꯀꯌꯥꯅ ꯆꯤꯡꯈꯠꯂꯤ꯫ ꯑꯁꯨꯝꯅ ꯃꯤ ꯂꯧꯈꯠꯄ ꯂꯣꯏꯔꯛꯄꯗ ꯆꯤꯡꯈꯠꯂꯤꯕ ꯅꯨꯄꯥ ꯑꯃꯅ ꯀꯟꯅ ꯂꯥꯎꯔꯛꯏ, "ꯗꯣꯛꯇꯔ!" ꯁꯣꯝꯗꯅ ꯁꯥꯂꯤꯅꯤ ꯒꯥꯔꯤ ꯊꯧꯔꯤꯉꯩ ꯄꯥꯝꯕꯣꯝ ꯈꯪꯆꯣꯡ ꯆꯣꯡꯂꯛꯏ꯫ "ꯑꯦ, ꯄꯥꯝꯕꯣꯝ ꯈꯨꯆꯣꯡꯁꯤꯗꯤ ꯀꯔꯤꯅꯣ?" ꯊꯥꯖ ꯂꯥꯏꯔꯤꯛ ꯄꯥꯔꯝꯕꯗꯒꯤ ꯕ꯭ꯂꯦꯗꯅ ꯄꯦꯟꯁꯤꯜ ꯇꯨꯝꯕꯗ ꯃꯈꯨꯠ ꯑꯗꯣ ꯐꯠ ꯂꯥꯎꯅ ꯆꯤꯡꯈꯤ꯫ "ꯑꯌꯣ ꯏꯃꯥ!" ꯊꯥꯖ ꯃꯈꯨꯠ ꯑꯗꯣ ꯀꯟꯅ ꯄꯥꯏꯁꯤꯜꯂꯤ꯫ ꯃꯕꯨꯡꯒꯤ ꯀꯥ ꯑꯗꯨꯗ ꯀꯞꯇꯨꯅ ꯂꯩꯔꯤ꯫ ꯁꯣꯛꯄꯒꯤ ꯕꯦꯟꯗꯦꯖ ꯌꯦꯠꯇꯨꯅ ꯇꯦꯕꯜ ꯑꯗꯨꯗ ꯐꯝꯗꯨꯅ ꯂꯩꯔꯤ꯫ ꯈꯪꯍꯧꯗꯅ ꯂꯥꯏꯔꯤꯛ ꯃꯊꯛꯇ ꯆꯤꯊꯤ ꯑꯃ ꯂꯩꯕꯗꯣ ꯎꯔꯛꯂꯦ꯫ ꯊꯥꯖ ꯌꯥꯝꯅ ꯊꯨꯅ ꯄꯥꯏꯗꯨꯅ ꯆꯤꯊꯤ ꯑꯗꯣ ꯍꯥꯡꯗꯣꯛꯏ꯫ ꯃꯄꯤꯁꯨ ꯃꯈꯨꯠ ꯑꯗꯨꯅ ꯇꯩꯊꯣꯛꯂꯤ꯫ ꯆꯤꯊꯤꯒꯤ ꯋꯥꯔꯣꯜꯗꯤ, ꯄꯨꯟꯁꯤꯕꯅ, "ꯏꯆꯟ, ꯗꯗꯥꯗꯤ ꯅꯈꯣꯏꯕꯨ ꯅꯨꯡꯁꯤ ꯅꯨꯡꯁꯤꯅ ꯃꯐꯝ ꯑꯁꯤꯗꯒꯤ ꯆꯠꯂꯦ꯫ ꯑꯩ ꯅꯈꯣꯏꯕꯨ ꯌꯥꯝꯅ ꯅꯨꯡꯁꯤ, ꯑꯗꯨꯕꯨ ꯀꯩ ꯍꯥꯏꯒꯗꯕꯅꯣ ꯗꯥ ꯈꯪꯗ꯭ꯔꯦ꯫ ꯅꯪ ꯃꯇꯤꯛ ꯆꯥꯕ ꯃꯤ ꯑꯃꯗꯤ ꯑꯣꯏꯔꯛꯎꯀꯣ꯫ ꯗꯗꯥꯅ ꯃꯥꯡꯈ꯭ꯔꯕꯁꯨ ꯂꯃꯈꯥꯡꯗ ꯅꯪꯕꯨꯗꯤ ꯑꯆꯧꯕ ꯃꯤ ꯑꯣꯏꯗꯨꯅ ꯑꯉꯥꯡ ꯑꯣꯏꯔꯤꯉꯩꯗꯒꯤ ꯋꯥꯖꯔꯛꯂꯕꯤ ꯏꯃꯥꯗꯣ ꯃꯃꯤꯠꯇꯒꯤ ꯃꯄꯤ ꯇꯥꯗꯅ ꯂꯩꯍꯜꯂꯛꯎꯀꯣ꯫ ꯃꯗꯨꯅ ꯗꯗꯥꯅ ꯆꯥꯎꯊꯣꯛꯆꯒꯦ, ꯑꯩꯒꯤ ꯏꯆꯜ ꯑꯣꯐꯤꯁꯥꯔ ꯑꯃ ꯂꯩ ꯍꯥꯏꯅ꯫ ꯗꯗꯥꯗꯤ ꯄꯟꯊꯨꯡꯐꯝ ꯈꯪꯗ ꯃꯐꯝ ꯑꯃꯗ ꯆꯠꯂꯦ꯫ ꯁꯣꯏꯗꯅ ꯅꯈꯣꯏꯒꯤ ꯅꯅꯥꯛꯇ ꯗꯗꯥ ꯂꯥꯛꯈꯤꯒꯅꯤ꯫ ꯗꯗꯥꯕꯨ ꯉꯥꯏꯔꯝꯃꯨꯀꯣ꯫ ꯏꯆꯟꯅ ꯃꯇꯤꯛ ꯆꯥꯕ ꯃꯇꯝ ꯑꯃ ꯑꯣꯏꯔꯕꯀꯥꯟ ꯗꯗꯥꯅ ꯏꯆꯟ ꯑꯃꯗꯤ ꯅꯈꯣꯏꯕꯨ ꯊꯤꯔꯛꯀꯦ꯫ ꯂꯥꯏꯔꯤꯛ ꯀꯟꯅ ꯄꯥꯗꯨꯅ ꯃꯤꯊꯣꯏ ꯃꯤꯍꯦꯜꯂꯛꯎꯀꯣ꯫ ꯅꯪꯒꯤ ꯗꯗꯥ ꯄꯨꯟꯁꯤꯕ꯫" ꯆꯤꯊꯤ ꯑꯗꯨ ꯄꯥꯕ ꯂꯣꯏꯔꯛꯄꯗ ꯊꯥꯖ ꯑꯣꯟꯅ ꯊꯣꯏꯅ ꯀꯞꯂꯛꯏ꯫ ꯃꯕꯨꯡꯕꯨ ꯀꯟꯅ ꯂꯥꯎꯗꯨꯅ ꯀꯧꯔꯛꯏ꯫ "ꯀꯔꯤꯅꯣ ꯅꯪꯅ ꯇꯧꯔꯤꯕ ꯑꯁꯤꯕꯣ? ꯑꯩ ꯅꯨꯡꯁꯤꯗ꯭ꯔꯕꯣ? ꯅꯪꯕꯨ ꯑꯁꯨꯛ ꯅꯨꯡꯁꯤꯅꯅ ꯂꯩꯔꯝꯕ ꯏꯃꯨꯡ ꯑꯁꯦ ꯀꯔꯝꯕ ꯅꯣꯡꯂꯩ ꯅꯨꯡꯁꯤꯠꯅꯅꯣ? ꯑꯩ ꯁꯣꯏꯗꯅ ꯃꯇꯤꯛ ꯆꯥꯕ ꯑꯐꯥꯎꯕ ꯃꯤ ꯑꯃ ꯑꯣꯏꯒꯅꯤ꯫ ꯋꯥꯁꯛꯈ꯭ꯔꯦ꯫ ꯑꯩꯅ ꯁꯣꯏꯗꯅ ꯗꯗꯥꯕꯨ ꯊꯤꯔꯛꯀꯅꯤ꯫ ꯁꯣꯏꯗꯅ꯫"